Welcome back. ꯉꯁꯤꯒꯤꯁꯦ ꯇꯟꯒ ꯑꯂꯨ ꯊꯣꯡꯕꯒꯅꯦ꯫ ꯑꯗꯨꯝ ꯃꯌꯥꯝꯅꯗꯤ ꯂꯣꯏꯅ ꯍꯩꯔꯝꯒꯅꯤ, ꯇꯥꯔꯒꯁꯨ ꯑꯃꯨꯛꯀ ꯍꯦꯟꯅ ꯀꯃꯥꯏꯅ ꯍꯥꯎꯅ ꯊꯣꯡꯒꯗꯒꯦ ꯍꯥꯏꯕꯗꯣ ꯍꯥꯏꯐꯦꯠꯇꯪ ꯁꯤꯌꯔ ꯇꯧꯔꯛꯀꯦ꯫ ꯁꯤꯗ ꯑꯇꯥ ꯈꯔ ꯂꯧꯔꯦ꯫ ꯑꯍꯥꯟꯕꯗ ꯊꯨꯝ ꯈꯛꯇꯪ ꯑꯃ ꯍꯥꯞꯄꯤꯔꯁꯦ, ꯌꯥꯝꯁꯦ꯫ ꯁꯤ ꯍꯥꯏꯐꯦꯠꯇꯪ ꯃꯤꯛꯁ ꯇꯧꯕꯤꯔꯣ, ꯑꯗꯨꯒ ꯏꯁꯤꯡ ꯍꯥꯞꯄ ꯍꯥꯞꯄꯒ ꯇꯣꯠꯄꯤꯔꯁꯦ꯫ ꯑꯃꯨꯛꯇꯪꯗ ꯂꯣꯏ ꯍꯥꯞꯆꯤꯟꯕꯤꯒꯅꯨ ꯏꯁꯤꯡꯁꯦ, ꯈꯤꯇꯪ ꯈꯤꯇꯪ ꯍꯥꯞꯄꯒ ꯐꯖꯅ ꯅꯩꯕꯤꯌꯨ꯫ ꯇꯥꯔꯒꯗꯤ ꯑꯩꯈꯣꯏꯒꯤ ꯍꯣꯔꯦꯟꯒꯤ ꯇꯟꯗꯣ ꯑꯃꯈꯛ ꯁꯣꯐ ꯑꯣꯏꯅꯦꯕ꯫ ꯁꯤ ꯈꯔ ꯈꯔ ꯍꯥꯞꯄ ꯍꯥꯞꯄꯒ ꯐꯖꯅ ꯇꯣꯠꯄꯤꯔꯁꯦ ꯑꯩꯈꯣꯏ ꯌꯥꯝꯁꯦ꯫ ꯁꯤ ꯌꯥꯝꯁꯦ ꯐꯖꯅ ꯃꯨꯟꯅ ꯇꯣꯠꯄꯤꯔꯁꯦ ꯑꯍꯥꯟꯕꯗꯗꯤ꯫ ꯑꯗꯨꯒ ꯁꯤꯒꯤ ꯌꯥꯝꯁꯦ ꯑꯩꯈꯣꯏꯒꯤ ꯇꯟꯁꯦ ꯇꯥꯎꯒꯗꯕꯅꯤꯅ ꯈꯔ ꯁꯣꯐ ꯑꯣꯏꯍꯟꯕꯤꯌꯨ꯫ ꯑꯩꯈꯣꯏꯒꯤ ꯄꯔꯥꯊꯥꯒꯨꯝꯕ ꯅꯠꯇ꯭ꯔꯒ ꯇꯪꯒꯪꯒꯨꯝꯕꯗꯗꯤ ꯈꯤꯇꯪ ꯀꯟꯇꯛꯅ ꯇꯣꯠꯄꯤꯌꯨ, ꯑꯗꯨꯒ ꯇꯥꯎꯒꯗꯕ ꯇꯟꯗꯗꯤ ꯈꯔ ꯁꯣꯐ ꯑꯣꯏꯍꯟꯁꯦ꯫ ꯑꯗꯨ ꯈꯨꯠꯇ ꯊꯥꯎ ꯑꯣꯏꯔꯣ ꯅꯠꯇ꯭ꯔꯒ ꯘꯤ ꯑꯣꯏꯔꯣ ꯈꯤꯇꯪ ꯂꯧꯕꯤꯔꯒ ꯆꯥꯃꯁ ꯑꯃꯃꯨꯛꯀꯤ ꯆꯥꯡꯗ ꯍꯥꯏꯔꯦ, ꯆꯥꯃꯁ ꯃꯆꯥ꯫ ꯑꯗꯨꯒ ꯃꯊꯛꯁꯤꯗ ꯍꯥꯏꯐꯦꯠꯇꯪ ꯑꯃꯨꯛ ꯀꯥꯕꯣꯛ ꯀꯥꯕꯣꯛ ꯇꯣꯠꯂꯒ ꯁꯤꯁꯦ ꯊꯝꯕꯤꯔꯁꯦ꯫ ꯁꯤꯁꯤꯅ ꯍꯣꯔꯦꯟ ꯑꯩꯈꯣꯏꯒꯤ ꯇꯟꯗꯣ ꯁꯣꯐ ꯑꯣꯏꯕ ꯑꯃꯨꯛꯀ ꯍꯦꯟꯅꯁꯨ ꯁꯣꯐ ꯑꯣꯏꯅꯤꯀꯣ ꯁꯤꯁꯦ꯫ ꯑꯗꯨ ꯃꯈꯨꯝ ꯈꯨꯝꯖꯤꯜꯂꯒ ꯁꯤꯁꯦ ꯃꯤꯅꯤꯠ 10, 15ꯃꯨꯛꯇꯪ ꯊꯝꯕꯤꯔꯁꯦ꯫ ꯁꯤꯗ ꯇꯤꯜꯍꯧ ꯈꯔ ꯂꯩꯔꯦ, ꯃꯣꯔꯣꯛ ꯑꯇꯦꯛꯄ ꯈꯔ ꯂꯩꯔꯦ, ꯁꯤꯡꯒ ꯆꯅꯝꯒ ꯈꯔ ꯁꯨꯔ ꯂꯩꯔꯦ, ꯐꯗꯤꯒꯣꯝ ꯃꯔꯨꯒ ꯖꯤꯔꯥ ꯃꯔꯨꯒ ꯇꯣꯃꯦꯇꯣ ꯄ꯭ꯌꯨꯔꯤ ꯈꯔ ꯑꯃꯒ꯫ ꯑꯗꯨꯒ ꯑꯂꯨ ꯃꯆꯥ ꯑꯍꯨꯝ ꯈꯛꯇꯪꯒ꯫ ꯑꯂꯨ ꯊꯣꯡꯕ ꯍꯥꯏꯔꯒ ꯑꯂꯨ ꯀꯦꯖꯤ 1 ꯐꯨꯠꯇꯣꯏ ꯅꯠꯇꯦꯀꯣ꯫ ꯁꯤ ꯃꯤ ꯃꯔꯤ ꯃꯉꯥꯒꯨꯝꯕ ꯑꯗꯨꯝ ꯆꯥꯕ ꯌꯥꯅꯤ ꯑꯂꯨ ꯑꯍꯨꯝꯁꯤꯅ꯫ ꯁꯤ ꯇꯦꯖꯄꯇꯥ ꯍꯥꯞꯄꯤꯔꯁꯦ ꯑꯍꯥꯟꯕꯗ꯫ ꯇꯤꯜꯍꯧ ꯃꯤꯗꯤꯌꯝ ꯁꯥꯏꯖ ꯑꯃ ꯀꯨꯞꯅ ꯁꯣꯏꯔꯒ꯫ ꯑꯗꯣ ꯁꯤ ꯇꯤꯜꯍꯧ ꯍꯥꯞꯄ ꯃꯇꯨꯡꯗ ꯑꯩꯈꯣꯏꯒꯤ ꯉꯁꯥꯏꯒꯤ ꯐꯗꯤꯒꯣꯝ ꯃꯔꯨꯒ ꯖꯤꯔꯥ ꯃꯔꯨꯒ ꯁꯨꯔꯒ ꯊꯝꯕꯗꯣ, ꯑꯗꯨ ꯍꯥꯞꯆꯤꯟꯕꯤꯔꯣ꯫ ꯁꯤ ꯈꯨꯗꯛꯇ ꯁꯨꯕꯤꯌꯣ꯫ ꯈꯨꯗꯛꯇ ꯁꯨꯕꯁꯤꯅ ꯃꯅꯝ ꯅꯨꯡꯁꯤꯕ ꯌꯥꯝ ꯍꯦꯟꯕꯅꯦ, ꯑꯗꯨꯝ ꯏꯟꯖꯥꯡ ꯑꯇꯩ ꯑꯇꯩ ꯊꯣꯡꯕꯗꯁꯨ꯫ ꯑꯗꯨꯒ ꯁꯤꯡꯒ ꯆꯅꯝꯒ ꯂꯩꯔꯦ, ꯃꯣꯔꯣꯛ ꯑꯇꯦꯛꯄ ꯑꯅꯤꯈꯛꯀ꯫ ꯏꯟꯖꯥꯡ ꯈꯨꯗꯤꯡꯃꯛ ꯑꯗꯨꯝ ꯐꯖꯅ ꯊꯣꯡꯉꯒꯗꯤ ꯑꯩꯈꯣꯏꯅ ꯌꯦꯟ ꯊꯣꯡꯕ, ꯉꯥ ꯊꯣꯡꯕꯗ ꯈꯛꯇꯪ ꯊꯋꯥꯏ ꯌꯥꯎꯅ ꯊꯣꯡꯉꯤꯅ, ꯑꯇꯩꯗꯁꯨ ꯑꯗꯨꯝ ꯁꯨꯃꯥꯏꯅ ꯐꯖꯅ ꯑꯗꯨꯝ ꯊꯣꯡꯕꯤꯌꯣ, ꯂꯣꯏꯅꯃꯛ ꯍꯥꯎꯅꯤ ꯏꯟꯖꯥꯡ ꯈꯨꯗꯤꯡꯃꯛ꯫ ꯚꯦꯖ ꯀꯣꯕꯤ ꯑꯣꯏꯔꯣ, ꯑꯃ ꯂꯩ, ꯑꯇꯩ ꯑꯇꯩ ꯃꯌꯥꯟ ꯃꯌꯥꯟ ꯑꯣꯏꯔꯣ, ꯐꯖꯅ ꯊꯣꯡꯕꯤꯕ ꯏꯟꯖꯥꯡꯁꯦ꯫ ꯉꯁꯥꯏꯒꯤ ꯇꯣꯃꯦꯇꯣ ꯄ꯭ꯌꯨꯔꯤꯁꯦ ꯁꯤꯗ ꯍꯥꯞꯆꯤꯟꯕꯤꯔꯁꯦ꯫ ꯈꯥꯃꯦꯟ ꯑꯁꯤꯟꯕ ꯑꯅꯤ ꯈꯛꯇꯪ ꯑꯩꯅ ꯒ꯭ꯔꯥꯏꯟꯗꯔꯗ ꯇꯛꯈꯥꯏꯕꯅꯦ, ꯃꯆꯥ ꯃꯆꯥ ꯑꯅꯤꯈꯛ꯫ ꯁꯤ ꯉꯥꯛꯇꯪ ꯊꯨꯝ ꯈꯔ ꯍꯥꯞꯆꯤꯟꯕꯤꯔꯁꯦ, ꯑꯩꯈꯣꯏꯒꯤ ꯀꯩꯅꯣꯁꯦ ꯈꯔ ꯊꯨꯅ ꯃꯨꯟꯅꯕ ꯈꯥꯃꯦꯟ ꯑꯁꯤꯟꯕꯁꯦ꯫ ꯑꯗꯨꯒ ꯃꯆꯨ ꯈꯔ ꯑꯃ ꯍꯥꯞꯄꯤꯔꯣ꯫ ꯃꯣꯔꯣꯛ ꯃꯀꯨꯞ ꯈꯤꯇꯪ ꯑꯃꯒ ꯍꯥꯞꯄꯤꯔꯁꯦ꯫ ꯁꯤꯁꯦ ꯑꯩꯈꯣꯏꯒꯤ ꯈꯥꯃꯦꯟ ꯑꯁꯤꯟꯕꯗꯒꯤ ꯊꯥꯎꯁꯦ ꯊꯥꯗꯣꯔꯛꯇ꯭ꯔꯤ ꯐꯥꯎꯕ ꯉꯧꯕꯤꯔꯁꯦ ꯁꯤꯁꯦ ꯉꯥꯏꯍꯥꯛ꯫ ꯁꯤ ꯃꯍꯤꯁꯦ ꯆꯣꯠ ꯆꯣꯠ ꯂꯥꯎꯔꯤꯅ ꯑꯃꯈꯛ꯫ ꯍꯣꯔꯦꯟ ꯊꯥꯎꯒ ꯈꯥꯃꯦꯟ ꯑꯁꯤꯟꯕꯁꯦ ꯇꯣꯉꯥꯟ ꯇꯣꯉꯥꯟ ꯇꯥꯕꯒꯤ ꯇꯥꯏꯃꯤꯡ ꯑꯃ ꯂꯥꯛꯀꯅꯤ, ꯑꯗꯨ ꯐꯥꯎꯕꯗꯪ ꯁꯤ ꯃꯈꯨꯝ ꯈꯨꯝꯖꯤꯜꯂꯒ ꯉꯥꯛꯇꯪ ꯊꯝꯕꯤꯔꯁꯦ ꯈꯔ ꯊꯨꯅ ꯃꯨꯟꯅꯕ꯫ ꯁꯤ ꯌꯥꯔꯅꯤ꯫ ꯁꯤ ꯊꯥꯎꯁꯦ ꯅꯥꯀꯟꯗ ꯑꯗꯨꯝ ꯊꯣꯛꯂꯛꯄ, ꯁꯤ ꯌꯦꯡꯕꯤꯌꯨꯀꯣ꯫ ꯊꯥꯎꯁꯦ ꯂꯣꯏ ꯊꯣꯛꯂꯛꯑꯦ ꯅꯥꯀꯟ ꯅꯥꯀꯟꯗ꯫ ꯁꯤꯁꯦ ꯐꯖꯅ ꯃꯨꯟꯅ ꯉꯧꯔꯒꯗꯤ ꯏꯟꯁꯥꯡ ꯍꯥꯎꯅꯤ ꯌꯥꯝꯅ꯫ ꯑꯗꯣ ꯉꯁꯥꯏꯒꯤ ꯑꯂꯨ ꯑꯍꯨꯝꯗꯣ ꯑꯩꯅ ꯈꯨꯠꯅ ꯀꯥꯕꯛ ꯀꯥꯕꯛ ꯅꯩꯈꯥꯏꯔ ꯊꯝꯕꯅꯦ, ꯊꯥꯡꯅ ꯁꯣꯏꯗ꯭ꯔꯦ꯫ ꯁꯤꯁꯤꯅ ꯍꯥꯎꯕꯅꯦ꯫ ꯊꯥꯡꯅ ꯁꯣꯏꯕꯗꯨꯕꯨꯗꯤ ꯈꯨꯠꯅ ꯑꯗꯨꯝ ꯀꯥꯕꯛ ꯀꯥꯕꯛ ꯅꯩꯈꯥꯏꯔꯒ ꯑꯗꯨꯝ ꯍꯥꯞꯆꯤꯟꯕꯤꯕ ꯑꯗꯨꯝ ꯈꯥꯡꯁꯤꯗ꯫ ꯑꯗꯨꯒ ꯏꯁꯤꯡ ꯂꯨꯝꯕꯨ ꯂꯨꯝꯕꯨ ꯁꯥꯕ ꯈꯔ ꯂꯧꯕꯤꯔꯣ, ꯃꯍꯤ ꯈꯛꯇꯪ ꯍꯥꯞꯄꯤꯔꯁꯦ ꯁꯤꯁꯤꯅ꯫ ꯊꯨꯝ ꯂꯣꯏꯅꯃꯛ ꯍꯥꯞꯈ꯭ꯔꯦ, ꯀꯩꯝ ꯍꯥꯞꯅꯤꯡꯉꯥꯏ ꯂꯩꯇ꯭ꯔꯦ ꯁꯤꯗ꯫ ꯑꯍꯥꯟꯕ ꯑꯩꯈꯣꯏ ꯉꯁꯥꯏꯅ ꯈꯥꯃꯦꯟ ꯑꯁꯤꯟ ꯉꯧꯕꯗ ꯊꯨꯝ ꯍꯥꯞꯈꯤꯕꯗꯨꯅ ꯑꯗꯨꯝ ꯌꯥꯔꯅꯤ꯫ ꯑꯗꯣ ꯁꯤ ꯃꯈꯨꯝ ꯈꯨꯝꯖꯤꯜꯂꯒ ꯉꯥꯏꯍꯥꯛ ꯁꯧꯍꯟꯕꯤꯔꯁꯦ꯫ ꯌꯥꯔꯅꯤꯀꯣ ꯑꯩꯈꯣꯏꯁꯦ꯫ ꯁꯤ ꯐꯗꯤꯒꯣꯝ ꯍꯥꯞꯆꯤꯜꯂꯒ ꯂꯣꯏꯔꯦ ꯑꯩꯈꯣꯏꯒꯤ ꯑꯂꯨ ꯊꯣꯡꯕꯁꯤꯁꯨ꯫ ꯆꯥꯛꯀ ꯆꯥꯔꯁꯨ ꯑꯗꯨꯝ ꯍꯥꯎꯅꯤ, ꯑꯗꯣ ꯇꯟꯒ ꯆꯥꯕꯁꯨ ꯑꯃꯨꯛ ꯍꯦꯟꯅ ꯍꯥꯎꯕꯅꯦ ꯁꯤꯒꯤ ꯑꯂꯨ ꯊꯣꯡꯕꯁꯦ ꯁꯨꯃꯥꯏꯅ ꯐꯖꯅ꯫ ꯉꯁꯥꯏ ꯑꯩꯈꯣꯏꯅ ꯌꯥꯝ ꯇꯣꯠꯂ ꯊꯝꯈꯤꯕꯗꯣ ꯌꯦꯡꯕꯤꯔꯣ ꯁꯤꯁꯦ꯫ ꯑꯃꯨꯛꯀ ꯍꯦꯟꯅ ꯌꯥꯝꯅ ꯁꯣꯐ ꯑꯣꯏꯔꯦ ꯃꯁꯛꯁꯦ, ꯌꯦꯡꯕꯤꯌꯣ꯫ ꯁꯤꯗ ꯕꯣꯜ ꯃꯆꯥ ꯑꯃ ꯂꯧꯕꯤꯔꯁꯦ ꯑꯍꯥꯟꯕꯗ꯫ ꯈꯤꯇꯪ ꯆꯥꯡꯁꯦ ꯌꯦꯡꯕꯤꯔꯣ, ꯀꯌꯥꯝ ꯆꯥꯎꯍꯟꯒꯗꯕꯅꯣ ꯍꯥꯏꯗꯣ꯫ ꯑꯗꯣ ꯄꯨꯔꯤ ꯍꯥꯏꯔꯕꯅꯤꯅ ꯀꯩꯁꯨ ꯌꯥꯝ ꯆꯥꯎꯅ ꯇꯧꯕꯒꯤ ꯗꯔꯀꯥꯔ ꯑꯣꯏꯗꯦ, ꯈꯤꯇꯪ ꯄꯤꯛꯇꯛ ꯄꯤꯛꯇꯛ ꯍꯧꯔꯁꯦ ꯇꯟꯁꯦ꯫ ꯑꯗꯨꯒ ꯊꯥꯎꯗ ꯂꯨꯞꯇꯕꯤꯗ ꯑꯗꯨꯝ ꯌꯥꯝꯗ ꯁꯨꯃꯥꯏꯅ ꯃꯊꯛꯀ ꯑꯣꯟꯕꯤꯔꯣ, ꯇꯛ ꯇꯛ ꯇꯛꯄ ꯅꯨꯡꯉꯥꯏꯅꯕ꯫ ꯑꯩꯈꯣꯏꯒꯤ ꯀꯨꯂꯛꯀꯤ ꯍꯣꯇꯦꯜꯗ ꯀꯩꯗ ꯇꯧꯕꯗꯨꯗꯤ ꯊꯥꯎꯗ ꯁꯠ ꯂꯥꯎꯅ ꯂꯨꯞꯄꯒ ꯑꯃꯈꯛ ꯊꯥꯗꯕꯅꯦꯕ꯫ ꯑꯗꯣ ꯑꯩꯅ ꯁꯤꯁꯦ ꯑꯇꯥꯗ ꯀꯥꯕꯛ ꯀꯥꯕꯛ ꯀꯩꯅꯣ ꯇꯧꯔꯒ ꯊꯝꯃꯦꯀꯣ꯫ ꯁꯤꯁꯦ ꯇꯛꯑꯦ꯫ ꯑꯗ ꯁꯨꯃꯥꯏꯅ ꯑꯇꯩ ꯑꯇꯩꯁꯨ ꯀꯕꯣꯛ ꯀꯕꯣꯛ ꯂꯣꯏꯅꯃꯛ ꯇꯧꯕꯤꯔ ꯁꯨꯃꯥꯏꯅ ꯇꯛꯄꯤꯔꯁꯦ ꯌꯥꯝ ꯇꯟꯁꯦ꯫ ꯑꯉꯥꯡꯗꯤ ꯄꯥꯝꯕꯅꯦ ꯇꯟ ꯇꯥꯎꯔꯒ ꯍꯧꯕꯁꯦ꯫ ꯃꯣꯏꯗꯤ ꯇꯟ ꯑꯀꯪꯕꯒꯨꯝꯕ ꯀꯩꯅꯣꯒꯨꯝꯕꯁꯦ ꯆꯥꯅꯤꯡꯗꯕꯅꯤ ꯀꯌꯥ꯫ ꯁꯤꯗ ꯂꯩꯔꯦ ꯑꯩꯈꯣꯏꯒꯤ ꯊꯥꯎꯁꯦ ꯁꯥꯔꯒ, ꯊꯥꯎꯁꯦ ꯑꯃꯨꯛꯇꯪ ꯐꯖꯅ ꯁꯥꯍꯜꯂꯣ, ꯑꯗꯨꯒ ꯃꯤꯗꯤꯌꯝꯗ ꯊꯝꯕꯤꯌꯣ꯫ ꯊꯥꯎ ꯏꯪꯍꯜꯂꯒꯗꯤ ꯇꯟ ꯀꯥꯝꯃꯨ ꯌꯥꯔꯣꯏꯀꯣ꯫ ꯑꯗꯨꯅ ꯊꯥꯎꯁꯦ ꯃꯥꯒꯤ ꯇꯦꯝꯄꯔꯦꯆꯔꯁꯦ ꯃꯦꯟꯇꯦꯟ ꯇꯧꯔ ꯊꯝꯕꯤꯕ ꯑꯗꯨꯝ ꯁꯤꯗ꯫ ꯁꯤ ꯐꯖꯅ ꯀꯥꯝꯃꯦ ꯇꯟꯁꯦ꯫ ꯌꯥꯔꯅꯤꯀꯣ ꯑꯩꯈꯣꯏꯁꯦ꯫ ꯑꯗꯣ ꯑꯇꯩꯁꯨ ꯂꯣꯏꯅꯃꯛ ꯇꯥꯎꯕꯤꯔꯁꯦ ꯁꯨꯃꯥꯏꯅ꯫ ꯑꯃꯈꯛꯇꯪ ꯑꯣꯏꯅ ꯇꯥꯎꯔꯒ ꯎꯠꯂꯦ꯫ ꯁꯤꯗ ꯂꯩꯔꯦ ꯑꯩꯈꯣꯏꯒꯤ ꯉꯁꯤꯒꯤ ꯑꯥꯂꯨ ꯊꯣꯡꯕꯁꯨ ꯂꯩꯔꯦ, ꯇꯟꯁꯨ ꯂꯩꯔꯦ꯫ ꯃꯌꯥꯝ ꯁꯤꯁꯨ ꯇ꯭ꯔꯥꯏ ꯇꯧꯕꯤꯌꯣ, ꯃꯈꯜ ꯃꯈꯜ ꯑꯗꯨꯝ꯫ Thank you.